Hello ma'am, ado ma'am ngasi di tharoi thong aktoi mi do thong babudi ma mana thong doi na ba do tharoi se akoi pukri dagi ni khulak pa se pukri gi tharoi na ba pukri da ta ba do khun ma budi papa na khulai mi do tharoi se loina mix oire adi lai tharoi jawre adagi tharoi ningai bi lai re loina mix to sele tharoi se do asi se ngasai pungmuk phare ba sumaina akoi gi ising da tawdana adi thum khara hapcha laga tinghen na thami se do ting ni sina akoi kai gi noi ba da akoi gi tharoi sigi manung da jawba akoi gi amotpa kai kai sing do adu do othokkhina bane ai sumaina akoi gi ising kana to thum tinga thami je pung mu pung khai mu dum thum tinga ga thamna ye do ai myam ulakke di si kamai kamai na tawba kamai thong ba ai dum ulakke adu myam tharoi se hana kamhan doi nai do siga kana tawre ai di tharoi se hapchan khare cooker da aduga alu ga punna si se kamhan doi mi aduga yongchak matam ni na yongchak se su hapchan ngani ai di cha de he yongchak se bo sumaina maru jaw base maru jaw dinga da singju du tana baina chari se si khara ga hapchal ga khumjal laga makum khumjalani le kamhalani मैम कनो गरम मसाला लेते हैं गरम मसाला मुक लेब थोई साउनिंग बाय बुसिगा लेरबने आदि माइना थोंगमदाय थोंगलमदाय से जौरागा अखोई पोचै लेते खोते दुकान चलो हाइन हाइबसे के साउनिंग बदाइना लेरबने को हन जाम सुलैना थमनि करी करी सिजना खिबा खंगदे दुम लेरमदे के सा पोचै थोंबा से समाइना पोचै वाट पता ओइरनि ai tan mai bu लेरनि सा साइ तौरिबा हनक्से खंसा साइ दोगी नुंथांसिना नोंग सुमाइना ग्रुंग ग्रुंग खोंगागा हैदा नोंगी तारोयबा नोंग से हनक चहिसे फजना कनो तौरे खांगे ओ फरी फरे हाइदी थाबल जोंबगिदि फारे हाइदी लहान पहिला पहिला जोंहलक मतमदि नोंग ले नुंसि तौ खोतना जाम कनो तौरबनि दो हनकति नोंग से खांगबनिया कनो तौरे हाइदी थाबल गा मत काइदरे चहि अमदि एकदम थाबल तावबनि नुंसा साइ sanji kano tawre ising khorang aman jengai sung sa se loi le he chakhai bini ekdam tawri se thingam dre kan thingam gadra khan bani inham tha jora di akhoi olang tha jora di se cold drink se toi dro bani coconut ke no sna ba ma lo re se tuang ga chang sina ta de hajik holang tha khang ba ngam pon te ing ba sa ma thak ta di si thak chala ga khara hakchang ing tha ba dai tai mahi thore ni kya ra kang khara ke se manga ta ro kang khara ba manga ta ro kang khara man isma pa nei tai ba thang da la ge khang se ang le do tharoi se hana ngau doi ati mahi thore ai adu de chutchan na ba adu ge khanga sa ba se ga hana tharoi ki se phajana ngau tok tori ne ini ngau de chawi haptan gare tharoi se sigi mahi sinai ise mahi asigi mahi thore se si chutchan ba ngau doi me na ta di tharoi se khoi gi chanang launa haute adu gi ngau ri ne si smaina chawi stare adugo siga alu do laire alu duna smaina khoi gi takhairaga siga morok ka machu ka hapchana thame to tithau chanam sing laire ti sing ga chanam ga duri makha da laigare su da do tithau se dum bathak ta hapchan mana ba smaina dum ado smaina mahi se kang hen khrena si matang siga lokthok to rum sande dum hapchen ga khoi gi asai gi alu do adugo dum hapchen ga punna dum ngau do anta do punna bung hin yong kyam nungai kulin hamun sale nasai ki do chanam sing ka haptan ngara mukta shortcut na ko na thong de ya nge chinjan di da tiro chanam smaina ko yi thada raga ne manam sira kwa ekdam saning ma phaw re to chanam mun sale hajik thoi se haptan jarani si se masla alu pe ke tharoi higa tawna mu amuk ek amu minute ama ngawre hajik mahi hapchalani kasandana bana ra hapchalle machu ghara wali man
ꯑꯣ ꯐꯗꯤꯒꯣꯝ ꯍꯦꯛ ꯂꯋꯥꯏꯅ ꯑꯃꯨꯛ ꯆꯠꯂꯩꯃꯤ ꯑꯩꯈꯣꯏ ꯑꯣ ꯐꯗꯤꯒꯣꯝꯁꯦ ꯂꯣꯏꯅ ꯍꯥꯏꯗꯤ ꯀꯩꯅꯣ ꯇꯧꯔꯦ ꯍꯥꯏꯗꯤ ꯑꯣꯏꯁꯤꯜꯂꯛꯑꯦ ꯑꯣꯏꯁꯤꯜꯂꯛꯇ꯭ꯔꯦꯕ ꯂꯣꯏꯅ ꯃꯄꯥꯟ ꯁꯥꯗꯅ ꯈꯣꯠꯇꯅ ꯀꯩꯅꯣ ꯇꯧꯔꯦ ꯁꯤꯗꯅꯦꯕ ꯁꯣꯟꯒꯤꯗꯨꯗꯤ ꯑꯩꯅ ꯇꯣꯃꯦꯇꯣ ꯊꯥꯖꯅ ꯑꯣꯏꯗ꯭ꯔꯦꯅ ꯁꯤꯒꯤ ꯑꯣꯏꯅ ꯍꯦꯛꯇꯣꯏꯃꯤ ꯁꯥꯏ ꯅꯨꯡꯁꯥꯁꯦ ꯁꯥꯏ ꯐꯖꯅ ꯁꯥꯏ ꯄꯦꯜꯂꯕ ꯖꯥꯠꯅꯤꯍꯦ ꯐꯠꯆꯜꯂꯛꯇ꯭ꯔꯦ ꯑꯣ ꯐꯗꯤꯒꯣꯝꯁꯤꯁꯨ ꯌꯥꯗ꯭ꯔꯦ ꯈꯔꯗꯤ ꯑꯗꯨꯝ ꯍꯦꯛꯈ꯭ꯔꯒꯦ ꯐꯗꯤꯒꯣꯝ ꯁꯥꯃꯔꯣꯏ ꯍꯩꯅꯗꯥꯏ ꯑꯩꯈꯣꯏꯗꯤ ꯑꯗꯨꯝ ꯑꯋꯥ ꯐꯗꯤꯒꯣꯝ ꯀꯧꯏꯗ ꯌꯥ ꯐꯨꯒꯠꯈ꯭ꯔꯦ ꯀꯌꯥꯝ ꯀꯩꯅꯣ ꯇꯧꯅꯔꯝꯃꯤꯅ ꯌꯦꯡꯉꯨ ꯃꯈꯣꯡꯁꯦ ꯁꯣꯟꯗꯅ ꯌꯥꯝ ꯐꯖꯔꯝꯃꯤ ꯁꯨꯃꯥꯏꯅ ꯃꯄꯥꯟ ꯁꯥꯔꯛꯑꯗꯤ ꯄꯣꯠꯁꯦ ꯏꯐ ꯐꯖꯁꯟꯗꯦ ꯑꯣꯗ꯭ꯔꯥ ꯈꯪꯗ꯭ꯔꯦꯗ ꯈꯔꯁꯦ ꯌꯥꯔꯅꯤ ꯉꯁꯥꯏ ꯑꯋꯥ ꯐꯗꯤꯒꯣꯝꯁꯦ ꯁꯣꯏꯔꯁꯤ ꯈꯔ ꯍꯥꯞꯆꯔꯧꯔꯒꯦ ꯍꯧꯖꯤꯛ ꯌꯥꯝꯗ꯭ꯔꯦ ꯑꯋꯥ ꯐꯗꯤꯒꯣꯝꯁꯦ ꯁꯧꯒꯠꯂꯛꯑꯦ ꯍꯧꯖꯤꯛ ꯊꯨꯝ ꯍꯥꯞꯆꯤꯜꯂꯅꯤ ꯑꯗꯣ ꯃꯆꯨꯁꯤꯁꯨ ꯐꯖꯔꯦ ꯍꯤꯟꯖꯥꯡ ꯃꯆꯨꯁꯦ ꯑꯩꯈꯣꯏꯒꯤ ꯍꯥꯎꯒꯗꯕ ꯃꯥꯟꯗ꯭ꯔꯦ ꯌꯦꯡꯉꯨ ꯑꯩꯈꯣꯏꯒꯤ ꯑꯁꯤꯕꯨꯗꯤ ꯁꯧꯒꯠꯂꯛꯄꯩꯅ ꯁ꯭ꯋꯥꯏꯁꯤꯗꯤ ꯀꯩꯅꯣ ꯂꯩꯔꯝꯗꯦ ꯃꯆꯨ ꯄꯨꯝꯅꯃꯛ ꯁꯤꯒꯩꯁꯤꯅꯦꯕ ꯑꯗꯣ ꯖꯤꯔꯥꯁꯨ ꯑꯃꯨꯛ ꯑꯗꯨꯝ ꯆꯥꯏꯁꯜꯂꯦ ꯈꯔ ꯍꯤꯟꯖꯥꯡꯁꯦ ꯃꯅꯝꯁꯨ ꯅꯨꯡꯁꯤꯔꯦꯀꯣ ꯃꯌꯥꯝ ꯀꯪꯁꯜꯂꯦ ꯃꯩꯁꯤꯁꯨ ꯑꯗꯣ ꯂꯥꯁ ꯑꯣꯏꯅ ꯒꯔꯝ ꯃꯁꯂꯥ ꯈꯔ ꯆꯥꯏꯁꯜꯂꯅꯤ ꯀꯩꯅꯣꯅꯤ ꯐꯖꯅ ꯇꯥꯔꯛꯇꯦ ꯏꯅ ꯅꯛꯁꯜꯂꯦ ꯑꯔꯦ ꯑꯣꯈꯥꯔ ꯀꯪꯁꯜꯂꯦ ꯆꯥꯕ ꯌꯥꯔꯅꯤ ꯊꯥꯡꯗꯕ ꯆꯥꯕ ꯌꯥꯔꯅꯤ ꯆꯥꯔꯤꯃꯅꯤ ꯆꯥꯕꯁꯤꯗ ꯄꯜ ꯂꯩꯔꯦ ꯂꯣꯏꯔꯦ ꯊꯥꯡꯗꯔꯦ ꯃꯆꯨꯁꯤꯁꯨ ꯍꯥꯎꯒꯗꯕ ꯃꯥꯟꯗꯦ ꯊꯔꯣꯏꯁꯤꯡꯁꯤꯗꯤ ꯂꯣꯏꯅ ꯃꯤꯛꯁꯅꯦꯕ ꯂꯥꯏ ꯊꯔꯣꯏꯌꯣ ꯅꯤꯡꯒꯥꯏꯕꯤꯌꯣ ꯃꯌꯥꯝꯁꯦ ꯁꯤꯒꯠꯂꯛꯑꯦ ꯊꯔꯣꯏ ꯊꯣꯡꯕꯗꯣ ꯃꯅꯝꯁꯨ ꯅꯨꯡꯁꯤꯔꯦ ꯃꯅꯝ ꯁꯥꯊꯤ ꯅꯨꯡꯁꯤꯔꯦ ꯑꯗꯣ ꯑꯩ ꯃꯌꯥꯝꯗ ꯑꯗꯨꯝ ꯀꯩꯅꯣ ꯇꯧꯔꯒ ꯍꯥꯏꯔꯛꯀꯦ ꯇꯧꯕꯅ ꯃꯍꯥꯎ ꯇꯪꯉꯒ ꯑꯗꯨꯝ ꯍꯥꯏꯔꯛꯀꯦ ꯑꯩ ꯃꯨꯛꯕꯥꯡꯗꯤ ꯇꯧꯔꯔꯣꯏꯕ ꯑꯗꯨꯝ ꯍꯥꯎꯇꯦꯗ ꯃꯍꯤꯁꯦ ꯍꯥꯎꯔꯦ ꯃꯆꯥꯗꯤ ꯌꯥꯎꯔꯦ ꯑꯩꯈꯣই ꯁꯥꯏꯅ ꯄꯨꯈ꯭ꯔꯤꯗ ꯀꯩꯅꯣ ꯇꯧꯕꯁꯦ ꯀꯩ ꯍꯥꯏꯒꯅꯤ ꯄꯨꯈ꯭ꯔꯤꯗ ꯈꯨꯟꯕꯁꯦ ꯌꯥꯝꯅ ꯃꯆꯥ ꯆꯥꯎꯒꯜꯂꯦꯕ ꯍꯥꯎꯋꯥ ꯃꯍꯤ가 막 하와요. 이렇게 하와요. 마오디 마히시가 로인 레이래. ꯑꯩ ꯆꯥꯛꯀ ꯆꯥꯅ ꯃꯨꯛꯕꯥꯡ ꯇꯧꯒꯦ ꯇꯧꯔꯝꯕꯅꯦꯕ ꯐꯖꯅ ꯑꯗꯣ ꯃꯨꯛꯕꯥꯡ ꯇꯧꯕꯁꯦ ꯈꯨꯗꯣꯡ ꯆꯥꯔꯣꯏ ꯍꯥꯏꯗꯤ ꯇꯣ ꯀꯣꯟꯅ ꯍꯥꯏꯔꯒꯦ ꯑꯗꯨ ꯋꯥꯔꯤꯗꯣ ꯑꯩꯅ ꯃꯨꯛꯕꯥꯡ ꯇꯧꯕꯁꯨ ꯇꯜꯂꯦꯕ ꯇꯜꯂꯦ ꯍꯥꯏꯗꯤ ꯑꯩꯈꯣꯏꯁꯨ ꯑꯩ ꯑꯉꯥꯡꯁꯤꯡꯅ ꯌꯥꯝ ꯂꯥꯡꯉꯦꯕ ꯑꯗꯨꯅ ꯃꯨꯛꯕꯥꯡꯁꯦ ꯌꯥꯝꯅ ꯀꯠ ꯇꯧꯕꯗꯨꯁꯨ ꯃꯤꯅ ꯌꯦꯡꯅꯤꯡꯗꯦꯅ ꯑꯗꯨꯅ ꯑꯩ ꯑꯅꯝꯕ ꯃꯨꯛꯕꯥꯡꯁꯦ ꯇꯧꯔꯛꯇ꯭ꯔꯕꯅꯤ ꯚꯤꯗꯤꯑꯣꯕꯨ ꯅꯝꯕ ꯍꯧꯒꯠꯂꯕ ꯀꯥꯏꯗꯒꯤ ꯀꯩꯅꯣ ꯑꯉꯥꯡꯉꯣ ꯀꯔꯤꯌꯣ ꯀꯞꯄ ꯈꯣꯠꯄ ꯍꯧꯒꯠꯂꯛꯑꯅꯤ ꯂꯣꯏꯔꯕꯅꯤ ꯑꯩ ꯈꯨꯠꯅ ꯄꯥꯏ ꯑꯉꯥꯎꯗꯧꯅ ꯑꯩ ꯈꯨꯠꯅ ꯄꯥꯏ ꯂꯩꯔꯝꯃꯦ ꯃꯈꯥ ꯊꯝꯗꯅ ꯃꯔꯨꯗꯤ ꯈꯔ ꯆꯥꯎꯔꯦꯀꯣ ꯃꯔꯨꯝ ꯍꯥꯏꯇꯥꯔꯦ ꯆꯥꯛꯀ ꯇꯣꯠꯄ ꯁꯥꯊꯤꯅ ꯍꯥꯎꯔꯅꯤ ꯃꯥꯏ ꯃꯍꯤꯁꯦ ꯃꯌꯥꯝ ꯑꯩ ꯆꯥꯛꯁꯦ ꯐꯖꯅ ꯍꯥꯟꯅ ꯆꯥꯊꯣꯛꯎꯔꯒꯦ ꯆꯥꯛ ꯊꯣꯡꯅꯕ ꯇꯧꯔꯒꯦ ꯑꯗꯨꯒ ꯀꯣꯟꯅ ꯑꯃꯨꯛ ꯐꯪꯅꯔꯁꯤ ꯁꯣꯟꯗꯗꯤ ꯀꯥ ꯉꯝꯃꯣꯏ ꯑꯗꯣ ꯃꯌꯥꯝ ꯍꯧꯖꯤꯛꯁꯦ ꯑꯩꯈꯣꯏꯒꯤ ꯌꯨꯝꯐꯝꯗꯨꯒ ꯂꯥꯛꯄꯅꯦ ꯑꯩꯈꯣꯏ ꯅꯍꯥꯟ ꯗꯂꯥꯏ ꯇꯧꯈꯤꯕꯗ ꯌꯨꯝ ꯑꯅꯧꯕ ꯑꯃ ꯁꯥꯕꯗꯣ ꯑꯗꯨꯒ ꯂꯥꯛꯄ ꯌꯦꯡꯍꯜꯂꯛꯀꯦ ꯃꯌꯥꯝꯗ ꯑꯩꯈꯣꯏꯒꯤ ꯃꯅꯨꯡꯁꯦ ꯇꯥꯏꯜꯁꯀ ꯐꯖꯅ ꯂꯣꯏꯅ ꯊꯥꯕ ꯍꯧꯒꯠꯂꯦꯕ ꯑꯗꯨ ꯃꯌꯥꯝ ꯌꯦꯡꯍꯜꯂꯛꯀꯦ ꯃꯅꯨꯡꯁꯦ ꯂꯣꯏꯅ ꯇꯥꯏꯜꯁꯁꯦ ꯐꯖꯅ ꯊꯥꯔꯦ ꯁꯣꯟꯒꯁꯨ ꯇꯥꯏꯜꯁ ꯊꯥꯔꯦ ꯑꯩꯈꯣꯏ ꯃꯐꯝꯁꯤꯗꯤ ꯃꯣꯠꯂꯦꯀꯣ ꯑꯩꯈꯣꯏꯒꯤ ꯂꯩꯉꯣꯏ ꯁꯤꯃꯦꯟ ꯇꯧꯅꯕꯒꯤ ꯄꯣꯠ ꯆꯩꯁꯨ ꯆꯥꯏꯕꯩꯗꯤ ꯆꯥꯏꯔꯤ ꯚ꯭ꯌꯨꯁꯦ ꯐꯖꯗ꯭ꯔꯥ ꯃꯌꯥꯝ ꯌꯦꯡꯉꯨꯁꯦ ꯍꯥꯟꯅꯗꯤ ꯂꯣꯏꯅ ꯈꯥꯂꯤ ꯉꯥꯛꯇ ꯑꯣꯏꯔꯝꯃꯤꯅꯤꯁꯦ ꯍꯧꯖꯤꯛꯇꯤ ꯆꯨꯝ ꯉꯥꯛꯇ ꯇꯥꯔꯦꯁꯦ ꯚ꯭ꯌꯨꯁꯦ ꯁꯤꯒꯩ ꯑꯩꯈꯣꯏ ꯈꯤꯔꯀꯤꯗꯩ ꯂꯦꯞꯄꯒ ꯌꯦꯡꯕ ꯚ꯭ꯌꯨꯁꯦ ꯐꯖꯗ꯭ꯔꯕꯅꯤ ꯑꯩꯈꯣꯏꯒꯤ ꯅꯣꯡꯒ ꯇꯥꯔꯒꯅꯦ ꯑꯩꯈꯣꯏꯒꯤ ꯁꯤꯒ ꯐꯝꯃꯒ ꯆꯥꯒ ꯊꯛꯑꯒꯁꯦ ꯌꯦꯡꯕꯁꯦ ꯁꯣꯝꯒꯁꯨ ꯌꯦꯡꯉꯨ ꯂꯧꯕꯨꯛꯅꯤꯅ ꯁ꯭ꯋꯥꯏꯁꯤꯗꯤ ꯃꯌꯥꯝ ꯑꯣꯂꯥꯡꯕꯗꯨ ꯍꯥꯏꯗꯤ ꯑꯣꯂꯥꯡꯕ ꯈꯔ ꯐꯕ ꯑꯗꯨꯃꯥꯏꯅ ꯇꯧꯋꯤ ꯔꯨꯝ ꯁꯤꯒ ꯁꯣꯝꯁꯤ ꯂꯣꯏꯅ ꯇꯥꯏꯜꯁ ꯊꯥꯒꯠꯂꯦ ꯁꯤ ꯔꯨꯝꯁꯤꯡꯁꯤꯗꯤ ꯂꯣꯏꯅ ꯇꯥꯏꯜꯁ ꯊꯥꯕ ꯂꯣꯏꯔꯦ ꯑꯇꯩ ꯋꯥꯠꯂꯤꯕ ꯍꯥꯏꯕꯨ ꯃꯊꯛꯀꯤꯗꯤ ꯍꯥꯟꯅ ꯗꯂꯥꯏ ꯇꯧꯈꯤꯗꯨꯅ ꯃꯊꯛꯀꯤ ꯊꯕꯛꯇꯤ ꯈꯔ ꯋꯥꯠꯂꯤ ꯃꯈꯥꯒꯤꯁꯦ ꯍꯥꯟꯅ ꯂꯣꯏꯁꯤꯜꯂꯒ ꯃꯈꯥꯁꯤꯒ ꯍꯥꯟꯅ ꯆꯪꯉꯅꯤꯅ ꯑꯗꯨꯒ ꯃꯊꯛꯀꯤꯗꯨꯃ ꯑꯃꯨꯛ ꯇꯧꯗꯣꯏꯅꯤ
tꯧba haibu dum chang adum hogala ni kuina roi dum haidi labuk ina khoi gi ising yamna kana tawre ba sai se tong su tong so khoi gi nong henjana tara di dum ising je thungal le duna wang su anga thon mana ba se sona jeng wang ni thole hamla ising thumba khotpa tara sai na ne mathak kar go do mathak ki do I ku do ko ka ngauri sai ma taxi ga wa le sai ma taxi ta sara ka da wa le sai si di thabak khara wa li ban ya sai ma taxi di tau dre ba mathak ka ge sai na ni sa so mathak ta ni tau ina da lai dana wa lo thok ti da lai to ki ba gi kemain kara mi banang na ta ada nasi atau mem si dalai to ki base nahan wai semuanya lay deh matak se view si di jong mem phajadra matak te ga lepa ga jenga su phajadra bani view ga se nung ke taro dana sare he phajana semuanya lay kumtha bam sina si ado mem si dalai to ki bagi si se jong akhoi gi wanga iba sing se bulbula ya ga mandra jong si marak si ga chang hara de akhoi thorok phom ba khang ga da ba nante manung ki ga dum ngau chat na na lai de mi se ko ngau ri kumma ge labuk ni nak bang di ingli to ri ko sai la ko se ko a to di sai e phajana nung sa phajana phang ba ma phom ni akhoi a ki hana gi jum do si su nung sa budi nung sa phang ba phom ni do si na akhoi gi labuk ta re do nung sai ing ba si lai ya ba leo kidoi ba ha opa leo kidoi ba andro ba la han ga na je nong horen lâu ba mu la ko mu ke no to mi pharak ta ni A few moments later. mayam nong le nung sit kan na lai he una wana ga loi na kana to de te hayeng gi thabak achau ba man pi ba ni se hayeng na te nong tarak ring si dum sit tem kam kan na silin nung sin na jong ne akta horak pa nong le nung sin ni ha mayam nong le nung silam ba do pha khare ngan bu ngan thore sanda bu di osala ni dang hak le ra hajik se hino khara ta ki ba khun ngai na lai mi na cha ge hino hing samai na ta na loi na mang do re sim thak ke hino hing ge te ka dang si macam ni si macam lah ya papa lu na wai si tu me ni papa na henau sing si sulu na mang na loi do re sun de jing halak ke ko henau se sina ba ko henau se sa lu na ken na lo re ko am pa la mi ni sa si henau se ko gi a chau be henau din na mal do ni sung ga chaw ri ma ai de si se sang nge den hau ba he le ba mul la ga ꯑꯩꯈꯣꯏꯒꯤ ꯐꯅ ꯍꯥꯎꯕ ꯐꯅ ꯊꯨꯝꯕꯗꯣ ꯑꯗꯨꯒ ꯑꯩꯈꯣꯏꯒꯤ ꯁꯪꯉꯩꯗ ꯑꯩꯈꯣꯏꯒꯤ ꯀꯩꯅꯣ ꯇꯧꯔꯒꯅꯦ ꯍꯩꯖꯤꯡꯒ ꯐꯥꯔꯒꯅꯦ ꯍꯥꯏꯗꯤ ꯁꯨꯝ ꯆꯥꯎꯔꯛꯄ ꯇꯟꯖꯥꯗꯨꯒꯅꯦ ꯆꯥꯕ ꯈꯨꯍꯥꯎ ꯑꯃꯅꯤ ꯑꯗꯣ ꯃꯌꯥꯝ ꯑꯩ ꯀꯩꯅꯣꯝ ꯌꯦꯡꯍꯜꯂꯛꯀꯦ ꯑꯩ ꯃꯌꯥꯝꯗ ꯅꯍꯥꯟꯗꯒꯤ ꯀꯩꯅꯣꯝ ꯌꯦꯡꯍꯟꯒꯦ ꯇꯧꯕꯅꯦꯕ ꯑꯗꯣ ꯍꯥꯏꯗꯤ ꯑꯗꯨꯝ ꯀꯥꯎꯅꯅ ꯂꯩꯕ ꯁꯤꯒꯤ ꯄꯣꯠꯁꯦ ꯌꯦꯡꯉꯨ ꯃꯌꯥꯝ ꯁꯤꯒꯤ ꯃꯅꯥꯁꯦ ꯀꯔꯤ ꯃꯥꯜꯂꯤ ꯌꯦꯡꯉꯨ ꯁꯤ ꯄꯥꯝꯕꯤꯁꯦ ꯇꯛꯁꯜꯂ ꯌꯦꯡꯍꯜꯂꯛꯀꯦ ꯁꯤꯁꯦ ꯌꯦꯡꯉꯨ ꯐꯖꯅ ꯃꯨꯟꯅ ꯌꯦꯡꯉꯨ ꯃꯌꯥꯝ ꯑꯗ ꯀꯣꯃꯦꯟꯇ ꯍꯥꯏꯔꯛꯑꯣꯕ ꯀꯩ ꯃꯥꯜꯂꯦꯅ ꯑꯁꯤꯒꯤ ꯃꯅꯥꯁꯦ ꯑꯩ ꯀꯩꯅꯣ ꯑꯗꯨꯝ ꯍꯥꯏꯔꯛꯀꯦ ꯑꯁꯤꯁꯦ ꯑꯩꯈꯣꯏꯒꯤ ꯂꯦꯇꯦꯁ ꯄꯥꯝꯕꯤꯗꯨꯅꯦꯕ ꯑꯩꯅ ꯀꯩꯅꯣ ꯑꯗꯨ ꯂꯍꯥꯟꯋꯥꯏ ꯐ꯭ꯂꯤꯞꯀꯥꯔꯠꯇꯒꯤ ꯀꯩꯅꯣꯅꯦ ꯃꯥꯏ ꯃꯔꯨꯁꯦ ꯑꯩꯈꯣꯏ ꯁꯤꯒ ꯐꯪꯗꯕ ꯑꯗꯨꯅ ꯑꯩꯅ ꯑꯣꯟꯂꯥꯏꯟꯗꯒꯤ ꯐ꯭ꯂꯤꯞꯀꯥꯔꯠꯇꯒꯤ ꯇꯧꯔꯒ ꯆꯦꯟꯅ ꯂꯧꯈꯤꯕꯅꯦꯕ ꯑꯗꯣ ꯑꯩ ꯁꯤꯒꯁꯨ ꯑꯗꯨꯝ ꯊꯣꯛꯍꯜꯂꯛꯀꯦꯅꯦ ꯑꯩꯅ ꯂꯧꯈꯤꯕꯗꯣ ꯑꯗꯨꯗꯒꯤ ꯑꯩꯅ ꯁꯤꯒ ꯃꯔꯨꯁꯦ ꯆꯥꯏꯁꯟꯈꯤꯕꯅꯤ ꯑꯗꯣ ꯑꯁꯤꯁꯦ ꯑꯩꯈꯣꯏ ꯍꯧꯖꯤꯛꯇꯤ ꯑꯣꯈꯥꯛ ꯆꯥꯎꯈꯠꯂꯦꯗꯅ ꯁꯦ ꯑꯣꯈꯥꯛ ꯆꯥꯎꯈꯠꯂꯦꯕ ꯁꯦ ꯑꯗꯣ ꯑꯁꯤꯁꯦ ꯑꯩꯗꯤ ꯈꯪꯕ ꯃꯌꯥꯝ ꯍꯥꯏꯗꯤ ꯂꯦꯇꯦꯁ ꯄꯥꯝꯕꯤꯗꯣ ꯏꯃꯥꯟ ꯃꯥꯟꯗꯦ ꯍꯥꯏꯗꯤ ꯀꯩꯅꯣ ꯑꯩꯅ ꯐ꯭ꯂꯤꯞꯀꯥꯔꯠ ꯁꯣꯔꯤ ꯑꯩꯅ ꯌꯨꯇ꯭ꯌꯨꯕꯇ ꯎꯕꯗꯗꯤ ꯄꯥꯝꯕꯤꯗꯣ ꯆꯥꯎꯅ ꯎꯔꯕꯅꯤꯅ ꯃꯥꯏ ꯄꯤꯛꯏꯉꯩ ꯗꯥꯛꯇꯨꯒ ꯎꯗꯕꯅꯤꯅ ꯒ꯭ꯌꯥꯟ ꯃꯦꯟ ꯇꯥꯗ꯭ꯔꯦꯕ ꯑꯁꯤꯁꯦ ꯑꯩꯗꯤ ꯃꯁꯤꯁꯦ ꯂꯦꯇꯦꯁ ꯃꯅꯥꯅꯦꯕ ꯑꯩꯗꯤ ꯊꯥꯖꯕ ꯉꯝꯗ꯭ꯔꯦ ꯍꯥꯏꯗꯤ ꯄꯥꯝꯕꯤꯁꯤꯒꯤ ꯃꯥꯏ ꯃꯅꯥꯁꯤꯒꯤ ꯃꯑꯣꯡ ꯑꯗꯒꯤ ꯃꯥꯒꯤ ꯄꯥꯝꯕꯤꯁꯦ ꯎꯕꯗꯅꯦ ꯑꯁꯤꯁꯦ ꯑꯩꯈꯣꯏꯒꯤ ꯂꯦꯇꯦꯁ ꯄꯥꯝꯕꯤꯅꯤ ꯍꯥꯏꯗꯣ ꯍꯥꯏꯗꯤ ꯂꯦꯇꯦꯁ ꯅꯠꯇꯦꯅ ꯑꯩꯅ ꯈꯟꯖꯜꯂꯦꯕ ꯑꯗꯨꯝ ꯃꯌꯥꯝ ꯈꯪꯕ ꯌꯥꯎꯔꯗꯤ ꯑꯗꯨꯝ ꯃꯌꯥꯝ ꯀꯣꯃꯦꯟꯇ ꯑꯗꯨꯝ ꯄꯤꯕꯤꯔꯝꯃꯣ ꯍꯥꯏꯗꯤ ꯑꯁꯤꯁꯦ ꯑꯩꯈꯣꯏꯒꯤ ꯂꯦꯇꯦꯁ ꯊꯥꯅꯕ ꯀꯥꯡꯕꯨꯁꯤꯡꯅꯅꯦ ꯃꯁꯤꯁꯦ ꯂꯦꯇꯦꯁ ꯄꯥꯝꯕꯤꯅꯤ ꯄꯥꯝꯕꯤ ꯅꯠꯇꯦ ꯑꯗꯣ ꯑꯩꯈꯣꯏ ꯄꯤꯛꯏꯉꯩꯗ ꯁꯨꯃꯥꯏꯅ ꯇꯧꯏꯔꯥ ꯍꯥꯏꯗꯣ ꯃꯌꯥꯝ ꯑꯗꯨꯝ ꯀꯣꯃꯦꯟꯇ ꯄꯤꯕꯤꯔꯝꯃꯣ
ꯑꯩꯈꯣꯏꯒꯤ ꯀꯩꯅꯣ ꯇꯧꯔꯒ ꯆꯥꯁꯜꯂꯨꯗꯅ ꯃꯅꯥꯁꯦ ꯑꯩꯈꯣꯏꯒꯤ ꯃꯅꯥꯁꯦ ꯅꯠꯇ꯭ꯔꯒ ꯑꯁꯤꯒ ꯀꯩꯒꯨꯝꯕ ꯄꯥꯜꯂꯛꯄ ꯄꯣꯠ ꯑꯃ ꯄꯥꯜꯂꯛꯇꯅ ꯆꯥꯁꯜꯂꯨꯕ ꯇꯥꯔꯗꯤ ꯑꯩꯈꯣꯏ ꯍꯩꯗꯕ ꯄꯣꯠ ꯑꯣꯏꯅ ꯍꯨꯒ ꯑꯣꯏꯅ ꯆꯥꯁꯜꯂꯨꯔꯗꯤ ꯁꯤ ꯑꯃꯨꯛ ꯇꯣꯛꯀꯅꯤ ꯑꯗꯨꯝ ꯃꯌꯥꯝ ꯃꯁꯤꯁꯦ ꯑꯩꯈꯣꯏꯒꯤ ꯂꯦꯇꯦꯁ ꯃꯅꯥ ꯅꯠꯇ꯭ꯔꯁꯨ ꯑꯩꯈꯣꯏ ꯀꯩꯒꯨꯝꯕ ꯑꯈꯪꯕ ꯌꯥꯎꯔꯗꯤ ꯑꯗꯨꯝ ꯃꯌꯥꯝ ꯀꯣꯃꯦꯟꯇ ꯑꯗꯨꯝ ꯄꯤꯕꯤꯔꯝꯃꯣ ꯑꯗꯣ ꯅꯣꯡꯁꯦ ꯇꯥꯔꯒ ꯑꯩꯈꯣꯏꯒꯤ ꯀꯩꯅꯣ ꯇꯧꯅꯤ ꯈꯜꯂꯨꯃꯅꯤ ꯅꯣꯡꯁꯦ ꯍꯥꯏꯗꯣꯛꯈ꯭ꯔꯦ ꯅꯣꯡꯂꯩ ꯅꯨꯡꯁꯤꯠ ꯑꯍꯥꯟꯕꯗꯣ ꯑꯗꯨꯝ ꯁꯥꯃꯟꯒꯤꯅ ꯂꯣꯏꯕꯅꯦꯕ ꯑꯩꯗꯤ ꯅꯣꯡ ꯇꯥꯔꯅꯤ ꯍꯥꯏꯅ ꯈꯔ ꯏꯪꯊꯔꯅꯤ ꯍꯥꯏꯅ ꯍꯔꯥꯎꯔꯨꯕꯅꯤ ꯑꯗꯣ ꯍꯩꯅꯧꯁꯤꯁꯨ ꯑꯩꯈꯣꯏ ꯄꯄꯥꯅ ꯂꯣꯏꯅ ꯀꯩꯅꯣ ꯇꯧꯔꯝꯃꯦ ꯃꯅꯥ ꯁꯤꯠ ꯀꯩꯅꯣ ꯇꯧꯔꯝꯃꯦ ꯉꯥꯏꯍꯥꯛ ꯄꯤꯛꯏꯉꯩꯗ ꯏꯟꯀꯦꯁꯤꯡ ꯇꯥꯔꯦ ꯂꯣꯏꯅ ꯁꯤꯠꯇꯣꯛꯑꯝꯃꯦ ꯍꯨꯟꯗꯣꯛꯈ꯭ꯔ ꯃꯥꯜꯂꯦ ꯑꯩꯅ ꯇꯨꯝ ꯍꯧꯒꯠꯂꯛꯄꯒꯤ ꯁꯤꯠꯅ ꯆꯥꯒꯦꯅ ꯇꯧꯕꯅꯤ ꯑꯗꯣ ꯌꯥꯔꯣꯏ ꯑꯗꯣ ꯃꯌꯥꯝ ꯁꯟꯗꯥꯁꯨ ꯃꯝꯁꯜꯂꯛꯑꯦ ꯑꯗꯣ ꯊꯥꯕꯨ ꯊꯣꯛꯀꯠꯂꯦꯗ ꯁꯦ ꯊꯥꯕꯨ ꯊꯣꯛꯀꯠꯂꯦ ꯑꯍꯤꯡꯁꯨ ꯅꯣꯡ ꯇꯥꯒꯗ꯭ꯔꯥ ꯈꯟꯕꯅꯤ ꯇꯥꯔꯣꯏ ꯉꯥꯏꯍꯥꯛꯇꯪ ꯊꯣꯛꯎꯒꯦ ꯊꯣꯡꯒꯥꯟꯂꯣꯝꯗ ꯕꯣ ꯅꯣꯡꯖꯨꯝꯁꯤꯒ ꯅꯨꯡꯁꯥ ꯍꯥꯏꯗꯤ ꯁꯥꯃꯟꯈꯤꯅ ꯂꯩꯕ ꯉꯝꯗꯦꯕꯣ ꯐꯖꯅ ꯄ꯭ꯔꯣꯛ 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 ꯆꯥꯛꯊꯦꯛꯏ ꯉꯥꯏꯍꯥꯛꯇꯪ ꯃꯄꯥꯟꯗ ꯑꯩꯈꯣꯏꯒꯤ ꯅꯨꯡꯁꯤꯠ ꯑꯌꯤꯡꯕ ꯆꯥꯔꯨꯒꯦ ꯁꯣꯔꯣꯛꯇ ꯀꯩꯅꯣ ꯑꯌꯤꯡꯕ ꯑꯃ ꯊꯛꯑꯒ ꯀꯩꯅꯣ ꯇꯧꯔꯨꯒꯦ ꯉꯥꯏꯍꯥꯛ ꯁꯟꯗꯥꯒꯤ ꯑꯗꯣ ꯃꯌꯥꯝ ꯉꯁꯤꯒꯤꯗꯤ ꯑꯗꯨꯝ ꯚꯤꯗꯤꯑꯣꯁꯤ ꯃꯇꯥꯡꯁꯤꯒ ꯂꯣꯏꯁꯤꯜꯂꯒꯦ ꯑꯗꯣ ꯃꯌꯥꯝ ꯚꯤꯗꯤꯑꯣꯁꯤ ꯅꯨꯡꯉꯥꯏꯕꯤꯔꯒꯗꯤ ꯂꯥꯏꯛ ꯁꯤꯌꯔ ꯑꯃꯗꯤ ꯀꯣꯃꯦꯟ ꯇꯧꯕꯤꯔꯝꯃꯣ ꯑꯗꯨꯒ ꯁꯕꯁꯀ꯭ꯔꯥꯏꯕ ꯇꯧꯕꯤꯗꯕ ꯏꯆꯤꯟꯅꯥꯎꯁꯤꯡꯒ ꯃꯌꯥꯝ ꯁꯕꯁꯀ꯭ꯔꯥꯏꯕ ꯇꯧꯕꯤꯔꯝꯃꯣ ꯑꯗꯣ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝ ꯉꯁꯥꯏ ꯅꯣꯡꯂꯩ ꯅꯨꯡꯁꯤꯠ ꯂꯥꯛꯑꯒ ꯀꯩꯅꯣ ꯅꯣꯡ ꯇꯥꯗꯅ ꯍꯨꯝꯗꯣꯛꯈꯤꯕꯗꯣ ꯑꯗꯣ ꯍꯧꯖꯤꯛ ꯅꯨꯡꯊꯥꯡꯗ ꯀꯟꯅ ꯅꯣꯡ ꯇꯥꯔꯦ ꯅꯣꯡ ꯈꯥꯛꯄꯒꯁꯨ ꯌꯥꯎꯔꯤꯌꯦ ꯇꯧꯔꯤꯁꯦ ꯇꯨꯝꯕꯗꯤ ꯅꯨꯡꯉꯥꯏꯔꯅꯤ ꯉꯁꯥꯏꯗꯩ ꯑꯣꯂꯥꯡꯅ ꯕꯪ ꯕꯪ ꯂꯥꯎ ꯂꯩꯔꯝꯕꯗꯣ ꯅꯨꯡꯊꯥꯡ ꯑꯁꯤ ꯀꯨꯞꯄꯤ ꯇꯨꯝꯕ ꯅꯨꯡꯉꯥꯏꯔꯅꯤ ꯍꯧꯖꯤꯛ ꯏꯪꯊꯔꯅꯦꯕ ꯅꯣꯡꯁꯦ ꯇꯥꯔꯕꯅꯤꯅ ꯃꯌꯥꯝ ꯇꯨꯝꯃꯒꯦ ꯒꯨꯗ ꯅꯥꯏꯠ